ꯃꯌꯥꯝꯕꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯉꯁꯤ ꯑꯩꯍꯥꯛꯀꯤ ꯄꯔꯤꯡ ꯅꯥꯏꯅ ꯆꯠꯊꯖꯔꯛꯄ ꯑꯔꯤꯕ ꯃꯅꯤꯄꯨꯔꯤ ꯃꯩꯇꯩꯂꯣꯟꯒꯤ ꯋꯥꯍꯟꯊꯣꯛ 40ꯁꯨꯕ ꯁꯔꯨꯛ ꯌꯧꯔꯛꯂꯦ꯫ ꯉꯁꯤ ꯇꯥꯡ 28, ꯊꯥ 12, ꯏꯪ ꯁꯣꯛ 2025, ꯅꯣꯡꯃꯥꯏꯖꯤꯡ ꯅꯨꯃꯤꯠ ꯑꯁꯤꯗ ꯃꯌꯥꯝꯒꯤ ꯃꯐꯝꯗ ꯈꯨꯗꯣꯜ ꯇꯝꯖꯒꯗꯧꯔꯤꯕ ꯑꯔꯤꯕ ꯃꯩꯇꯩꯂꯣꯟꯒꯤ ꯋꯥꯍꯩꯁꯤꯡ ꯑꯗꯨ ꯍꯥꯟꯅ ꯃꯊꯪ ꯃꯅꯥꯎ ꯅꯥꯏꯅ ꯍꯥꯏꯖꯔꯛꯀꯦ꯫ ꯑꯍꯥꯟꯕ ꯋꯥꯍꯩꯁꯤ ꯑꯄꯣꯛ ꯑꯁꯥ ꯍꯥꯏꯕꯅꯤ꯫ ꯑꯄꯣꯛ ꯑꯁꯥ꯫ ꯑꯅꯤꯁꯨꯕ ꯋꯥꯍꯩ, ꯑꯃꯝ ꯇꯣꯟꯕ ꯅꯥꯔꯟ ꯁꯤꯕ꯫ ꯑꯍꯨꯝꯁꯨꯕ ꯋꯥꯍꯩ, ꯄꯥꯟꯕ ꯃꯅꯤꯡꯂꯣꯟ꯫ ꯃꯔꯤꯁꯨꯕ ꯋꯥꯍꯩ, ꯐꯦꯟꯖꯤꯟꯕ꯫ ꯃꯉꯥꯁꯨꯕ ꯋꯥꯍꯩ, ꯌꯣꯌꯣꯛꯄ꯫ ꯇꯔꯨꯛꯁꯨꯕ ꯋꯥꯍꯩ, ꯁꯔꯣꯏ ꯍꯨꯟꯕ, ꯁꯔꯣꯏ ꯍꯨꯟꯕ꯫ ꯇꯔꯦꯠꯁꯨꯕ ꯋꯥꯍꯩ, ꯋꯥꯔꯝ ꯃꯈꯥꯝ꯫ ꯅꯤꯄꯥꯟꯁꯨꯕ ꯋꯥꯍꯩ, ꯂꯣꯟꯅꯕꯤ ꯃꯆꯥ꯫ ꯃꯥꯄꯟꯁꯨꯕ ꯋꯥꯍꯩ, ꯃꯣꯠꯊꯣꯛꯄ꯫ 10ꯁꯨꯕ ꯋꯥꯍꯩ, ꯆꯤꯟꯍꯥꯕ꯫ ꯍꯥꯏꯔꯤꯕ ꯋꯥꯍꯩ 10 ꯑꯁꯤ ꯑꯩꯍꯥꯛ ꯃꯌꯥꯝꯒꯤ ꯃꯐꯝꯗ ꯈꯨꯗꯣꯜ ꯇꯝꯖꯔꯛꯀꯦ꯫ ꯑꯄꯨꯟꯕꯒꯤ ꯑꯣꯏꯅ ꯑꯩꯍꯥꯛꯅ ꯉꯁꯤ ꯃꯌꯥꯝ ꯈꯨꯗꯣꯜ ꯇꯝꯖꯒꯗꯧꯔꯤꯕ ꯑꯁꯤ ꯑꯄꯨꯟꯕꯒꯤ ꯑꯣꯏꯅ ꯋꯥꯍꯩ 411ꯁꯨꯕ ꯋꯥꯍꯩ ꯑꯣꯏꯗꯣꯏꯅꯤ꯫ 411ꯁꯨꯕ ꯋꯥꯍꯩ ꯑꯁꯤ ꯑꯄꯣꯛ ꯑꯁꯥ ꯍꯥꯏꯕꯅꯤ꯫ ꯑꯄꯣꯛ ꯑꯁꯥ ꯍꯥꯏꯕꯁꯤ ꯑꯄꯣꯛꯄ ꯂꯥꯏꯗ, ꯑꯩꯈꯣꯏꯒꯤ ꯂꯥꯏꯒꯤꯗꯃꯛꯇ ꯁꯦꯝ ꯁꯥꯔꯕ, ꯑꯩꯈꯣꯏꯒꯤ ꯀꯠꯀꯗꯕꯒꯤ ꯁꯦꯝ ꯁꯥꯔꯕ, ꯀꯠꯂꯕ ꯍꯥꯏꯇꯥꯔꯦ, ꯑꯗꯨꯒꯨꯝꯕ ꯑꯊꯤꯟ ꯄꯣꯠꯇꯨꯅꯤ ꯑꯩꯈꯣꯏꯅ ꯑꯄꯣꯛ ꯑꯁꯥ ꯍꯥꯏꯕꯁꯤ, ꯍꯥꯏꯗꯤ ꯑꯦꯟꯁꯦꯁꯇ꯭ꯔꯦꯜ ꯒꯣꯗ, ꯍꯥꯏꯕꯗꯤ an offering made to God ꯍꯥꯏꯕꯅꯤ꯫ 412ꯁꯨꯕ ꯋꯥꯍꯩ ꯑꯁꯤꯅ ꯑꯃꯝ ꯇꯣꯟꯕ ꯅꯥꯔꯟ ꯁꯤꯕ꯫ ꯑꯃꯝ ꯇꯣꯟꯕ ꯅꯥꯔꯟ ꯁꯤꯕ ꯍꯥꯏꯕꯗꯤ ꯅꯨꯃꯤꯗꯥꯡꯒꯤ ꯃꯇꯝꯁꯦ, ꯅꯨꯃꯤꯗꯥꯡꯁꯦ, ꯅꯨꯡꯗꯥꯡꯁꯦ, ꯑꯍꯤꯡꯁꯦ, ꯃꯁꯤꯕꯨ ꯑꯩꯈꯣꯏꯅ ꯑꯃꯝ ꯇꯣꯟꯕ ꯅꯥꯔꯟ ꯁꯤꯕ ꯍꯥꯏꯅ ꯈꯪꯅꯩ꯫ ꯏꯪꯂꯤꯁꯇ ꯍꯥꯏꯔꯒꯅ ꯅꯥꯏꯠ ꯇꯥꯏꯝ, ꯅꯥꯏꯠ ꯍꯥꯏꯇꯥꯔꯦ꯫ 413, 413ꯁꯨꯕ ꯋꯥꯍꯩꯁꯤꯅ ꯄꯥꯟꯕ ꯃꯅꯤꯡꯂꯣꯟ ꯍꯥꯏꯕꯅꯤ꯫ ꯄꯥꯟꯕ ꯃꯅꯤꯡꯂꯣꯟ ꯍꯥꯏꯕꯗꯤ ꯑꯩꯈꯣꯏꯅ ꯃꯌꯥꯝꯅ ꯍꯧꯖꯤꯛ ꯈꯪꯅꯔꯤꯕ ꯌꯨꯝ ꯌꯨꯝꯗ ꯂꯩꯅꯔꯤꯕ ꯍꯧꯗꯣꯡꯁꯦ, ꯍꯧꯗꯣꯡꯁꯤꯕꯨꯅꯤ ꯑꯩꯈꯣꯏꯅ ꯄꯥꯟꯕ ꯃꯅꯤꯡꯂꯣꯟ ꯍꯥꯏꯗꯤ, ꯏꯪꯂꯤꯁꯇ ꯍꯥꯏꯔꯒꯅ ꯀꯦꯠ꯫ 414, 414ꯁꯨꯕ ꯋꯥꯍꯩ ꯑꯁꯤꯅ ꯐꯦꯟꯖꯤꯟꯕ ꯍꯥꯏꯕꯅꯤ꯫ ꯐꯦꯟꯖꯤꯟꯕ ꯍꯥꯏꯕꯗꯤ ꯍꯨꯟꯖꯤꯟꯕꯁꯦ, ꯑꯗꯒꯤ ꯍꯨꯟꯕꯁꯦ, ꯑꯗꯒꯤ ꯂꯪꯕꯁꯦ, ꯃꯁꯤꯕꯨꯅꯤ ꯑꯩꯈꯣꯏꯅ ꯂꯪꯕꯁꯤꯕꯨꯅꯤ ꯑꯩꯈꯣꯏꯅ ꯐꯦꯟꯖꯤꯟꯕ ꯍꯥꯏꯅ ꯈꯪꯅꯔꯤꯁꯦ꯫ ꯏꯪꯂꯤꯁꯇ ꯍꯥꯏꯔꯒꯅ ꯇꯨ ꯊ꯭ꯔꯣ꯫ 415, 415ꯁꯨꯕ ꯋꯥꯍꯩꯁꯤꯅ ꯌꯣꯏꯌꯣꯛꯄ ꯍꯥꯏꯕꯅꯤ꯫ ꯌꯣꯏꯌꯣꯛꯄ, ꯌꯣꯏꯌꯣꯛꯄ ꯍꯥꯏꯕꯗꯤ ꯌꯣꯠꯄꯤ ꯊꯥꯛꯄꯤꯕ ꯃꯤꯗꯨꯕꯨꯅꯤ ꯑꯩꯈꯣꯏꯅ ꯌꯣꯏꯌꯣꯛꯄ ꯍꯥꯏꯕꯗꯤ꯫ ꯍꯥꯏꯗꯤ ꯃꯤ ꯑꯃꯕꯨ ꯌꯣꯠꯄꯤ ꯊꯥꯛꯄꯤꯔꯤꯕ ꯃꯤꯗꯣ ꯑꯗꯨꯕꯨꯅꯤ ꯑꯩꯈꯣꯏꯅ ꯌꯣꯏꯌꯣꯛꯄ ꯍꯥꯏꯅ ꯈꯪꯅꯔꯤꯁꯦ꯫ ꯍꯥꯏꯕꯗꯤ ꯏꯪꯂꯤꯁꯇ one who brings up and looks after ꯍꯥꯏꯕꯅꯤ꯫ 416, 416ꯁꯨꯕ ꯋꯥꯍꯩꯗꯨꯅ ꯁꯔꯣꯏ ꯍꯨꯟꯕ ꯍꯥꯏꯕꯅꯤ꯫ ꯁꯔꯣꯏ ꯍꯨꯟꯕ ꯍꯥꯏꯕꯗꯤ, ꯁꯔꯣꯏ ꯍꯨꯟꯕꯗꯤ ꯆꯣꯡꯁꯤꯟꯃꯤꯟꯅꯕꯗꯣ, ꯆꯣꯡꯁꯤꯟꯃꯤꯟꯅꯕꯗꯣ, ꯃꯗꯨꯕꯨ ꯑꯩꯈꯣꯏꯅ ꯁꯔꯣꯏ ꯍꯨꯟꯕ ꯍꯥꯏꯅ ꯈꯪꯅꯩ꯫ ꯍꯥꯏꯗꯤ ꯏꯪꯂꯤꯁꯇ ꯇꯨ ꯖꯝꯞ ꯏꯟ ꯇꯨꯒꯦꯗꯔ ꯍꯥꯏꯕꯅꯤ꯫ ꯇꯨ ꯖꯝꯞ ꯏꯟ ꯇꯨꯒꯦꯗꯔ, ꯆꯣꯡꯁꯤꯟꯃꯤꯟꯅꯕ ꯑꯗꯨꯕꯨꯅꯤ ꯑꯩꯈꯣꯏꯅ ꯁꯔꯣꯏ ꯍꯨꯟꯕ ꯍꯥꯏꯅ ꯈꯪꯅꯩꯁꯦ꯫ 417, 417ꯁꯨꯕ ꯋꯥꯍꯩꯗꯅ ꯋꯥꯔꯝ ꯃꯈꯥꯝ꯫ ꯋꯥꯔꯝ ꯃꯈꯥꯝ ꯍꯥꯏꯕꯗꯤ ꯑꯩꯈꯣꯏꯅ ꯃꯄꯨꯔꯣꯏꯕ ꯑꯍꯥꯟꯕꯁꯦ, ꯍꯥꯏꯗꯤ ꯐꯥꯔꯁ, ꯑꯩꯈꯣꯏꯒꯤ ꯃꯄꯨꯔꯣꯏꯕ ꯑꯍꯥꯟꯕ ꯑꯗꯨꯕꯨ ꯑꯩꯈꯣꯏꯅ ꯋꯥꯔꯝ ꯃꯈꯥꯝ ꯍꯥꯏꯅ ꯈꯪꯅꯩ꯫ ꯍꯥꯏꯗꯤ ꯏꯪꯂꯤꯁꯇ ꯐꯥꯔꯁ ꯍꯁꯕꯦꯟ ꯍꯥꯏꯇꯥꯔꯦ꯫ 418, 418ꯁꯨꯕ ꯋꯥꯍꯩ ꯑꯁꯤꯅ ꯂꯣꯟꯅꯕꯤ ꯃꯆꯥ ꯍꯥꯏꯕꯅꯤ꯫ ꯂꯣꯟꯅꯕꯤ ꯃꯆꯥ ꯍꯥꯏꯕꯗꯤ ꯑꯇꯩ ꯀꯩꯁꯨ ꯅꯠꯇꯦ, ꯃꯄꯥ ꯑꯃꯠꯇꯒꯤ ꯃꯆꯥ ꯑꯣꯏꯕ ꯑꯗꯨꯒ ꯃꯃꯥꯁꯤꯡꯗꯤ ꯇꯤꯟꯅꯗꯕ ꯃꯆꯥꯁꯤꯡꯗꯣ, ꯃꯆꯤꯟ ꯃꯅꯥꯎꯁꯤꯡꯗꯣ, ꯃꯗꯨꯕꯨ ꯑꯩꯈꯣꯏꯅ ꯂꯣꯟꯅꯕꯤ ꯃꯆꯥ ꯍꯥꯏꯅ ꯈꯪꯅꯩ꯫ ꯂꯣꯟꯅꯕꯤ ꯃꯆꯥ, ꯃꯆꯥꯁꯤꯡ, ꯑꯩꯈꯣꯏꯒꯤ ꯏꯪꯂꯤꯁꯇ ꯍꯥꯏꯔꯒꯅ step brother, step son, step daughter ꯀꯥꯏꯅ, ꯃꯃꯥꯗꯤ ꯑꯃꯠꯇ ꯇꯤꯟꯅꯗꯕ, ꯃꯄꯥꯗꯤ ꯑꯃꯇꯪ ꯑꯣꯏꯕ ꯑꯗꯨꯒꯨꯝꯕꯒꯤ ꯃꯆꯥ ꯃꯁꯨꯁꯤꯡ ꯑꯗꯨꯕꯨꯅꯤ ꯑꯩꯈꯣꯏꯅ ꯂꯣꯟꯅꯕꯤ ꯃꯆꯥ ꯍꯥꯏꯅ ꯈꯪꯅꯩꯁꯦ꯫ ꯃꯊꯪ 414, 19, 419ꯁꯨꯕ ꯋꯥꯍꯩ ꯑꯁꯤꯅ ꯃꯣꯠ ꯊꯣꯛꯄ ꯍꯥꯏꯕꯅꯤ꯫ ꯃꯣꯠ ꯊꯣꯛꯄ ꯍꯥꯏꯕꯗꯤ ꯃꯌꯥꯝ ꯃꯃꯥꯡꯗ ꯖꯒꯣꯏ ꯁꯥꯕꯅꯆꯤꯡꯕ ꯇꯧꯗꯨꯅ ꯎꯠꯄ ꯍꯥꯏꯕꯅꯤ꯫ ꯁꯝꯅ ꯍꯥꯏꯔꯕꯗ ꯑꯩꯈꯣꯏ ꯏꯁꯩ ꯁꯛꯄ ꯃꯇꯝꯗ ꯏꯁꯩ ꯌꯥꯎꯅ ꯌꯥꯎꯅ ꯏꯁꯩ ꯁꯛꯅ ꯁꯛꯅ ꯑꯩꯈꯣꯏꯒꯤ ꯖꯒꯣꯏꯁꯨ ꯁꯥꯕ, ꯄꯨꯟꯅ ꯖꯒꯣꯏ ꯏꯁꯩ ꯁꯛꯅ ꯁꯛꯅ ꯖꯒꯣꯏꯁꯨ ꯁꯥꯔꯒ ꯃꯌꯥꯝ ꯃꯃꯥꯡꯗ ꯅꯨꯡꯉꯥꯏꯅꯕ ꯎꯠꯄ, ꯑꯗꯨꯕꯨꯅꯤ ꯑꯩꯈꯣꯏꯅ ꯃꯣꯠ ꯊꯣꯛꯄ ꯍꯥꯏꯁꯦ꯫ ꯍꯥꯏꯗꯤ ꯏꯪꯂꯤꯁꯇ "to show certain phases of dance before the audience" ꯍꯥꯏꯕ꯫ ꯑꯔꯣꯏꯕ ꯋꯥꯍꯩ 420, 420ꯁꯨꯕ ꯋꯥꯍꯩꯗꯨꯅ ꯆꯤꯟꯍꯥꯕ ꯍꯥꯏꯕꯅꯤ꯫ ꯆꯤꯟꯍꯥꯕ ꯍꯥꯏꯕꯁꯤ ꯑꯩꯈꯣꯏ ꯃꯆꯤꯟ ꯊꯤꯕꯗꯣ, ꯆꯤꯟ ꯊꯤꯕꯗꯣ, ꯃꯆꯤꯟ ꯌꯥꯝ ꯊꯤꯕꯗꯣ ꯑꯩꯈꯣꯏꯅ ꯆꯤꯟꯍꯥꯕ ꯍꯥꯏꯅ ꯈꯪꯅꯩ꯫ ꯑꯩꯈꯣꯏ ꯏꯪꯂꯤꯁꯇ ꯍꯥꯏꯔꯒꯅ ꯇꯨ ꯂꯥꯏ꯫ ꯑꯁꯨꯝ ꯇꯧꯗꯅ ꯑꯔꯤꯕ ꯃꯩꯇꯩꯂꯣꯟꯒꯤ ꯋꯥꯍꯟꯊꯣꯛ ꯑꯁꯤ 40ꯁꯨꯕ ꯁꯔꯨꯛ ꯑꯁꯤ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯁꯟꯗꯦꯗ ꯃꯌꯥꯝ ꯄꯨꯝꯅꯃꯛ ꯑꯃꯨꯛ ꯍꯟꯅ ꯎꯅꯅꯕ ꯅꯊꯨꯡ ꯅꯤꯖꯔꯤ꯫ ꯉꯁꯤꯒꯤꯗꯤ ꯃꯇꯥꯡ ꯑꯁꯤꯗ ꯂꯣꯏꯁꯤꯟꯖꯔꯦ꯫ ꯌꯥꯏꯐꯔꯦ, ꯏꯃꯥ ꯂꯩꯕꯥꯛ ꯃꯅꯤꯄꯨꯔꯅ ꯌꯥꯏꯐꯔꯦ꯫